ꯃꯔꯝꯗꯤ ꯀꯩꯒꯤꯅꯣ ꯍꯥꯏꯕꯗ ꯑꯩꯈꯣꯏꯒꯤ ꯂꯥꯏꯔꯕ ꯈꯨꯡꯒꯪꯒꯤ ꯃꯆꯥꯁꯤꯡꯁꯤꯅ ꯑꯩꯈꯣꯏꯒꯤ ꯑꯇꯣꯞꯄ ꯂꯝꯗ ꯆꯠꯄ, ꯂꯥꯞꯅ ꯆꯠꯄ ꯉꯝꯖꯗꯕꯀꯣ, ꯁꯤꯁꯤ, ꯑꯗꯨꯒ ꯂꯥꯏꯅꯥ ꯇꯤꯟꯅꯥ ꯂꯩꯕ, ꯃꯣꯏꯒꯤ ꯌꯦꯡꯕ ꯉꯝꯖꯗꯕ, ꯁꯤꯒꯤ ꯃꯌꯥꯝꯁꯤꯒꯤ ꯈꯜꯂꯒ ꯑꯩꯈꯣꯏꯅ ꯁꯤꯒꯤ ꯐ꯭ꯔꯤ ꯃꯦꯗꯤꯀꯦꯜ ꯀꯦꯝꯞꯁꯦ ꯄꯨꯊꯔꯒ ꯂꯥꯌꯦꯡꯕ ꯐꯪꯖꯗ꯭ꯔꯕ, ꯑꯗꯒꯤꯗꯤ ꯍꯤꯗꯥꯛ ꯂꯥꯡꯊꯛ ꯂꯩꯕꯗ ꯑꯩꯈꯣꯏꯒꯤ ꯀꯔꯤꯝꯇ ꯄꯨꯊꯣꯛꯅꯤꯡꯉꯥꯏ ꯂꯩꯖꯗ꯭ꯔꯕ ꯍꯥꯏꯇꯥꯔꯦꯀꯣ, ꯁꯝꯅ ꯍꯥꯏꯔꯒꯗꯤ ꯌꯥꯝꯅ ꯂꯩ꯫ ꯁꯤꯒꯨꯝꯕ ꯃꯌꯥꯝꯁꯦ ꯂꯩꯕꯁꯤꯅ ꯃꯔꯝ ꯑꯣꯏꯔꯒ ꯑꯩꯈꯣꯏꯅ ꯃꯣꯏꯒꯤꯁꯨ ꯁꯤꯒꯤ ꯐꯦꯁꯤꯂꯤꯇꯤꯁꯤꯡꯁꯦ ꯐꯪꯍꯧꯅꯕꯒꯤꯗꯃꯛꯇ ꯑꯩꯈꯣꯏꯅ ꯁꯤꯒꯤ ꯀꯦꯝꯞꯁꯦ ꯄꯥꯡꯊꯣꯛꯆꯕꯅꯤ ꯍꯥꯏꯗꯅ ꯍꯥꯏꯖꯔꯤ꯫ JELTI. ꯆꯍꯤ? 43. ꯀꯩꯅꯣ, ꯃꯊꯛꯀꯤꯁꯦ, ꯃꯊꯛꯀꯤꯗꯨꯅ ꯑꯣꯏꯔꯗꯤ꯫ ꯀꯩꯁꯨ ꯀꯥꯏꯗꯦ ꯅꯪꯕꯣ꯫ ꯃꯐꯝ ꯃꯇꯝ ꯆꯥꯅ ꯍꯥꯏꯔꯛꯑꯣ, ꯄꯤꯒꯦ꯫ ꯃꯐꯝ ꯃꯇꯝ ꯈꯪꯗꯦ꯫ ꯁꯤꯂꯥ, ꯑꯗꯨꯒ ꯎꯆꯤꯋꯥ ꯑꯋꯥꯡ ꯂꯩꯀꯥꯏꯗꯒꯤ, ꯑꯗꯨꯒ ꯑꯩꯈꯣꯏꯒꯤ NMO, ꯑꯗꯒꯤ ꯑꯩꯈꯣꯏꯒꯤ ꯇꯥꯏꯕꯪ ꯃꯄꯨ BLF ꯎꯆꯤꯋꯥ ꯑꯋꯥꯡ ꯂꯩꯀꯥꯏ, ꯑꯗꯨꯒ ꯀ꯭ꯂꯕꯀ ꯂꯣꯏꯅꯅ ꯑꯩꯈꯣꯏꯒꯤ ꯁꯤꯒꯤ ꯐ꯭ꯔꯤ ꯃꯦꯗꯤꯀꯦꯜ ꯀꯦꯝꯞꯁꯦ ꯄꯥꯡꯊꯣꯛꯆꯕꯅꯤ꯫ ꯃꯔꯝꯗꯤ ꯀꯩꯒꯤꯅꯣ ꯍꯥꯏꯕꯗ ꯑꯩꯈꯣꯏꯒꯤ ꯂꯥꯏꯔꯕ ꯈꯨꯡꯒꯪꯒꯤ ꯃꯆꯥꯁꯤꯡꯁꯤꯅ ꯑꯩꯈꯣꯏꯒꯤ ꯑꯇꯣꯞꯄ ꯂꯝꯗ ꯆꯠꯄ, ꯂꯥꯞꯅ ꯆꯠꯄ ꯉꯝꯖꯗꯕꯀꯣ, ꯁꯤꯁꯤ, ꯑꯗꯨꯒ ꯂꯥꯏꯅꯥ ꯇꯤꯟꯅꯥ ꯂꯩꯕ, ꯃꯣꯏꯒꯤ ꯌꯦꯡꯕ ꯉꯝꯖꯗꯕ, ꯁꯤꯒꯤ ꯃꯌꯥꯝꯁꯤꯒꯤ ꯈꯜꯂꯒ ꯑꯩꯈꯣꯏꯅ ꯁꯤꯒꯤ ꯐ꯭ꯔꯤ ꯃꯦꯗꯤꯀꯦꯜ ꯀꯦꯝꯞꯁꯦ ꯄꯨꯊꯔꯒ ꯂꯥꯌꯦꯡꯕ ꯐꯪꯖꯗ꯭ꯔꯕ, ꯑꯗꯒꯤꯗꯤ ꯍꯤꯗꯥꯛ ꯂꯥꯡꯊꯛ ꯂꯩꯕꯗ ꯑꯩꯈꯣꯏꯒꯤ ꯀꯔꯤꯝꯇ ꯄꯨꯊꯣꯛꯅꯤꯡꯉꯥꯏ ꯂꯩꯖꯗ꯭ꯔꯕ ꯍꯥꯏꯇꯥꯔꯦꯀꯣ, ꯁꯝꯅ ꯍꯥꯏꯔꯒꯗꯤ ꯌꯥꯝꯅ ꯂꯩ꯫ ꯁꯤꯒꯨꯝꯕ ꯃꯌꯥꯝꯁꯦ ꯂꯩꯕꯁꯤꯅ ꯃꯔꯝ ꯑꯣꯏꯔꯒ ꯑꯩꯈꯣꯏꯅ ꯃꯣꯏꯒꯤꯁꯨ ꯁꯤꯒꯤ ꯐꯦꯁꯤꯂꯤꯇꯤꯁꯤꯡꯁꯦ ꯐꯪꯍꯧꯅꯕꯒꯤꯗꯃꯛꯇ ꯑꯩꯈꯣꯏꯅ ꯁꯤꯒꯤ ꯀꯦꯝꯞꯁꯦ ꯄꯥꯡꯊꯣꯛꯆꯕꯅꯤ ꯍꯥꯏꯗꯅ ꯍꯥꯏꯖꯔꯤ꯫